ꯉꯁꯤ ꯅꯨꯃꯤꯗꯥꯡ ꯋꯥꯏꯔꯝ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯊꯝꯖꯒꯦ꯫ ꯑꯍꯥꯟꯕꯗ ꯀꯪꯂꯥ ꯄꯥꯎꯗꯒꯤ ꯂꯧꯈꯠꯆꯔꯒ, ꯃꯤꯅꯤꯁꯇꯔ ꯑꯃꯅ ꯔꯦꯁꯇꯨꯔꯦꯟꯗ ꯆꯪꯂꯛꯄꯗ ꯃꯐꯝ ꯑꯗꯨꯗ ꯂꯩꯔꯝꯕ ꯃꯤꯑꯣꯏ ꯑꯃꯒ ꯐꯨꯅꯔꯛꯄꯗꯒꯤ ꯑꯉꯛꯄ ꯑꯣꯏꯅꯈ꯭ꯔꯦ꯫ ꯌꯥꯝꯅ ꯇꯥꯡꯅ ꯊꯣꯛꯄ ꯑꯉꯛꯄ ꯊꯧꯗꯣꯛ ꯑꯃ ꯑꯣꯏꯅ ꯍꯧꯖꯤꯛ ꯍꯧꯖꯤꯛ ꯂꯩꯉꯥꯛ ꯄꯥꯏꯕꯗ ꯌꯥꯎꯔꯤꯕ ꯃꯤꯅꯤꯁꯇꯔ ꯑꯃꯒ ꯃꯍꯥꯛꯀ ꯈꯪꯅꯕ ꯐꯤꯂꯝ ꯑꯦꯛꯇ꯭ꯔꯦꯁ ꯑꯃꯒ ꯔꯦꯁꯇꯨꯔꯦꯟ ꯑꯃꯗ ꯎꯅꯕ ꯂꯥꯛꯄꯗ ꯃꯐꯝ ꯑꯗꯨꯗ ꯂꯩꯔꯝꯕ ꯑꯥꯔꯃꯤꯅꯤ ꯆꯤꯡꯅꯕ ꯅꯟ ꯃꯅꯤꯄꯨꯔꯤ ꯑꯃꯒ ꯈꯠꯅ ꯆꯩꯅꯕꯒꯤ ꯊꯧꯗꯣꯛ ꯊꯣꯛꯄꯗꯒꯤ ꯑꯉꯛꯄ ꯑꯣꯏꯅꯈ꯭ꯔꯦ꯫ ꯄꯥꯎ ꯑꯁꯤꯅ ꯍꯥꯏꯔꯤꯕꯗꯤ, ꯉꯔꯥꯡ ꯅꯨꯃꯤꯗꯥꯡ ꯄꯨꯡ 8:30ꯔꯣꯝ ꯇꯥꯕꯗ ꯍꯥꯟꯅꯒꯤ ꯃꯤꯅꯤꯁꯇꯔ ꯑꯣꯏꯔꯝꯂꯕ ꯃꯟꯇ꯭ꯔꯤꯄꯨꯈ꯭ꯔꯤꯗ ꯂꯩꯕ ꯑꯃꯒꯤ ꯌꯨꯝ ꯃꯅꯥꯛꯇ ꯂꯩꯕ ꯔꯦꯁꯇꯨꯔꯦꯟ ꯑꯃꯗ ꯍꯧꯖꯤꯛ ꯂꯩꯉꯥꯛ ꯑꯁꯤ ꯄꯥꯏꯕꯗ ꯌꯥꯎꯔꯤꯕ ꯃꯤꯅꯤꯁꯇꯔ ꯑꯃꯅ ꯃꯍꯥꯛꯀ ꯈꯪꯅꯕ ꯅꯨꯄꯤ ꯑꯃꯅ ꯄꯨꯔꯒ ꯂꯥꯛꯄꯗ ꯃꯐꯝ ꯑꯗꯨꯗ ꯂꯩꯔꯝꯕ ꯑꯥꯔꯃꯤꯅꯤ ꯆꯤꯡꯅꯕ ꯑꯗꯨꯒ ꯀꯔꯤꯒꯨꯝꯕ ꯋꯥꯍꯩ ꯈꯔꯗꯒꯤ ꯅꯤꯡꯉꯥꯏ ꯁꯪꯗꯥꯅꯕꯗꯒꯤ ꯐꯨꯅꯈ꯭ꯔꯦ ꯍꯥꯏꯔꯤ꯫ ꯂꯣꯏꯅꯅ ꯃꯤꯅꯤꯁꯇꯔ ꯑꯗꯨꯅ ꯈꯨꯠ ꯊꯥꯕꯒꯤ ꯊꯧꯗꯣꯛꯁꯨ ꯊꯣꯛꯈ꯭ꯔꯦ꯫ ꯊꯧꯗꯣꯛ ꯑꯁꯤ ꯃꯤꯅꯤꯁꯇꯔ ꯑꯁꯤꯒ ꯅꯧꯅ ꯈꯪꯅꯕ ꯃꯆꯤꯟ ꯇꯨꯝꯈꯠꯂꯛꯂꯤꯕꯤ ꯐꯤꯂꯝ ꯁ꯭ꯇꯥꯔ ꯅꯨꯄꯤ ꯑꯃꯒ ꯔꯦꯁꯇꯨꯔꯦꯟ ꯑꯗꯨꯗ ꯃꯃꯥꯟꯅꯕ ꯈꯔꯒ ꯍꯥꯟꯅ ꯐꯝꯗꯨꯅ ꯂꯩꯔꯝꯈꯤ꯫ ꯇꯨꯡꯗ ꯃꯤꯅꯤꯁꯇꯔ ꯑꯗꯨ ꯀꯣꯟꯅ ꯂꯥꯛꯂꯕ ꯃꯇꯨꯡꯗ ꯐꯝ ꯑꯗꯨꯗ ꯂꯩꯔꯝꯂꯤꯕ ꯑꯥꯔꯃꯤꯅꯤ ꯆꯤꯡꯅꯕ ꯅꯟ ꯃꯅꯤꯄꯨꯔꯤ ꯑꯗꯨꯒ ꯅꯤꯡꯉꯥꯏ ꯁꯪꯗꯥꯅꯔꯛꯄꯗꯒꯤ ꯐꯨꯅꯕꯒꯤ ꯊꯧꯗꯣꯛ ꯑꯗꯨ ꯊꯣꯛꯈꯤꯕꯅꯤ꯫ ꯅꯟ ꯃꯅꯤꯄꯨꯔꯤ ꯑꯗꯨ IGAR ꯁꯥꯎꯠꯇ ꯆꯦꯟꯁꯤꯟꯈꯤ꯫ ꯊꯧꯗꯣꯛ ꯊꯣꯛꯐꯝꯗ ꯏꯝꯐꯥꯜ ꯋꯦꯁ ꯄꯨꯂꯤꯁ SP ꯑꯃꯗꯤ OC ꯂꯥꯛꯇꯨꯅ ꯌꯦꯡꯁꯤꯟꯈꯤ ꯍꯥꯏꯅꯁꯨ ꯄꯥꯎ ꯑꯁꯤꯗ ꯃꯈꯥ ꯇꯥꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯁꯛꯈꯪꯅꯕꯁꯤꯡꯅ ꯃꯤꯑꯣꯏ ꯑꯃ ꯐꯥꯅꯕ ꯍꯣꯠꯅꯕꯗ ꯅꯣꯡꯃꯩ ꯀꯥꯞꯄꯒꯤ ꯊꯧꯗꯣꯛꯇ ꯃꯤꯑꯣꯏ ꯃꯉꯥ ꯁꯣꯛꯂꯦ꯫ JAC ꯁꯦꯝꯈ꯭ꯔꯦ, ꯍꯌꯦꯡ ꯐꯥꯎꯕꯒꯤ ꯃꯅꯨꯡꯗ ꯐꯥꯗ꯭ꯔꯕꯗꯤ ꯈꯣꯡꯖꯪ ꯆꯪꯁꯤꯟꯅꯅꯕ ꯂꯥꯎꯊꯣꯛꯈ꯭ꯔꯦ꯫ ꯉꯔꯥꯡ ꯅꯨꯃꯤꯗꯥꯡ ꯄꯨꯡ 11ꯔꯣꯝ ꯇꯥꯕꯗ ꯏꯝꯐꯥꯜ PSꯀꯤ ꯃꯅꯨꯡ ꯆꯟꯕ ꯁꯦꯒꯥ ꯔꯣꯗ ꯈ꯭ꯋꯥꯏꯔꯥꯛꯄꯝ ꯂꯩꯀꯥꯏꯗ ꯂꯩꯕ ꯈꯥꯏꯗꯦꯝ ꯕꯣꯕꯣ ꯀꯧꯕ ꯃꯤꯑꯣꯏ ꯑꯃꯒ ꯍꯥꯟꯅꯒꯤ BJYMꯒꯤ ꯄ꯭ꯔꯁꯤꯗꯦꯟꯠ ꯑꯣꯏꯔꯝꯕ M ꯕꯔꯤꯁ ꯁꯔꯃꯒ ꯐꯦꯁꯕꯨꯛꯇ ꯀꯔꯤꯒꯨꯝꯕ ꯈꯔ ꯑꯋꯥꯏ ꯑꯈꯨꯝ ꯇꯧꯅꯔꯨꯏ ꯍꯥꯏꯕꯒꯤꯗꯃꯛ ꯉꯔꯥꯡ ꯅꯨꯃꯤꯗꯥꯡ ꯈꯪꯍꯧꯗꯅ ꯂꯩꯀꯥꯏ ꯑꯁꯤꯗ ꯒꯥꯔꯤ ꯑꯆꯧꯕ ꯑꯍꯨꯝ ꯑꯃꯗꯤ ꯒꯥꯔꯤ ꯃꯆꯥ ꯇꯣꯡꯂꯛꯄ ꯌꯥꯎꯅ ꯃꯤꯑꯣꯏ 10ꯔꯣꯝꯅ ꯕꯣꯕꯣꯕꯨ ꯐꯥꯔꯒ ꯄꯨꯅꯕ ꯍꯣꯠꯅꯕꯗ ꯏꯔꯥꯡ ꯍꯧꯔꯛꯄꯗꯒꯤ ꯁꯛꯈꯪꯅꯕꯁꯤꯡ ꯑꯗꯨꯅ ꯅꯣꯡꯃꯩ ꯀꯥꯞꯄꯗꯒꯤ ꯅꯨꯄꯤ ꯑꯃ ꯌꯥꯎꯅ ꯃꯤꯑꯣꯏ ꯃꯉꯥ ꯑꯁꯣꯛ ꯑꯄꯟ ꯅꯪꯈꯤꯕ ꯑꯗꯨꯒꯤ ꯃꯇꯥꯡꯗ ꯉꯁꯤ ꯈ꯭ꯋꯥꯏꯔꯥꯛꯄꯝ ꯂꯩꯀꯥꯏ ꯀꯝꯃꯨꯅꯤꯇꯤ ꯍꯣꯜꯗ ꯃꯤꯌꯥꯝꯒꯤ ꯑꯣꯏꯕ ꯃꯤꯐꯝ ꯄꯥꯡꯊꯣꯛꯇꯨꯅ JAC ꯑꯃ ꯁꯦꯝꯈ꯭ꯔꯦ꯫ ꯂꯣꯏꯅꯅ JACꯅ ꯍꯌꯦꯡ ꯇꯥꯡ 16ꯀꯤ ꯅꯨꯡꯊꯤꯜ ꯄꯨꯡ 2 ꯐꯥꯎꯕꯒꯤ ꯃꯅꯨꯡꯗ ꯆꯦꯟꯅꯔꯤꯕꯁꯤꯡ ꯐꯥꯒꯗꯕꯅꯤ ꯍꯥꯏꯕ ꯌꯥꯎꯅ ꯇꯣꯉꯥꯟ ꯇꯣꯉꯥꯟꯕ ꯋꯥꯔꯦꯞꯁꯤꯡ ꯂꯧꯔꯕ ꯃꯇꯨꯡ ꯆꯤꯐ ꯃꯤꯅꯤꯁꯇꯔꯗ ꯃꯦꯃꯣꯔꯦꯟꯗꯝ ꯄꯤꯁꯤꯟꯈ꯭ꯔꯦ꯫ ꯉꯁꯤ ꯅꯨꯡꯊꯤꯜ ꯈ꯭ꯋꯥꯏꯔꯥꯛꯄꯝ ꯂꯩꯀꯥꯏ ꯀꯝꯃꯨꯅꯤꯇꯤ ꯍꯣꯜꯗ ꯄꯥꯡꯊꯣꯛꯄ ꯄꯥꯎꯒꯤ ꯃꯤꯐꯝ ꯑꯃꯗ JAC against the Shooting of Innocent Peoples at Sega Road ꯈꯣꯏꯔꯥꯛꯄꯝ ꯂꯩꯀꯥꯏꯒꯤ ꯀꯟꯚꯦꯅꯔ ꯆꯣꯡꯊꯥꯝ ꯏꯕꯣꯌꯥꯏꯃꯅ ꯄꯥꯎꯃꯤꯁꯤꯡꯗ ꯐꯣꯡꯗꯣꯛꯈꯤꯕꯗ, ꯐꯦꯁꯕꯨꯛꯇ ꯑꯋꯥꯏ ꯑꯈꯨꯝ ꯇꯧꯅꯔꯨꯕꯒꯤꯗꯃꯛ ꯕꯥꯔꯤ ꯁꯔꯃ ꯃꯁꯥꯃꯛ ꯂꯥꯛꯇꯨꯅ ꯁꯦꯡꯗꯣꯛꯅꯈ꯭ꯔꯕ ꯃꯇꯨꯡ ꯉꯔꯥꯡ ꯅꯨꯃꯤꯗꯥꯡ ꯑꯊꯦꯡꯕꯗ ꯃꯃꯥꯏ ꯃꯃꯤꯠ ꯈꯨꯝꯕ ꯒꯥꯔꯤ ꯑꯆꯧꯕ ꯑꯃꯗꯤ ꯃꯆꯥꯗ ꯂꯥꯛꯄ ꯃꯤꯑꯣꯏꯁꯤꯡ ꯑꯁꯤꯅ ꯅꯣꯡꯃꯩ ꯀꯥꯞꯄꯗꯒꯤ ꯍꯧꯖꯤꯛ ꯍꯧꯖꯤꯛ ꯅꯨꯄꯤ ꯑꯃ ꯌꯥꯎꯅ ꯃꯤꯑꯣꯏ ꯃꯉꯥ ꯁꯣꯛꯇꯨꯅ ꯃꯤꯑꯣꯏ ꯑꯅꯤ ꯑꯔꯨꯕ ꯐꯤꯕꯝꯗ ꯂꯩꯈꯠꯅꯕ ꯌꯥꯎꯔꯤ꯫ ꯁꯤꯑꯦꯝꯅ ꯑꯁꯤꯒꯨꯝꯕ ꯆꯦꯟꯅꯔꯤꯕ ꯃꯤꯑꯣꯏꯁꯤ ꯍꯌꯦꯡ ꯐꯥꯎꯕꯒꯤ ꯃꯅꯨꯡꯗ ꯐꯥꯒꯗꯕꯅꯤ ꯑꯃꯗꯤ ꯍꯣꯁꯄꯤꯇꯥꯜꯗ ꯁꯣꯛꯇꯨꯅ ꯂꯩꯈꯠꯅꯔꯤꯕꯁꯤꯡꯒꯤ ꯑꯆꯪꯕ ꯈꯨꯗꯤꯡꯃꯛ ꯒꯣꯚꯔꯟꯃꯦꯟꯠꯅ ꯄꯨꯒꯗꯕꯅꯤ꯫ ꯂꯣꯏꯅꯅ ꯑꯁꯤꯒꯨꯝꯕ ꯊꯧꯗꯣꯛ ꯑꯁꯤ ꯑꯃꯨꯛ ꯍꯟꯅ ꯊꯣꯛꯇꯅꯕ ꯍꯣꯝ ꯗꯤꯄꯥꯔꯠꯃꯦꯟꯠꯅ ꯑꯦꯛꯁꯟ ꯂꯧꯒꯗꯕꯅꯤ ꯍꯥꯏꯕꯒ ꯂꯣꯏꯅꯅ ꯇꯥꯜꯂꯤꯕ ꯗꯤꯃꯥꯟꯗꯁꯤꯡ ꯁꯔꯀꯥꯔ ꯑꯁꯤꯅ ꯊꯕꯛꯇ ꯑꯣꯟꯊꯣꯛꯇ꯭ꯔꯕꯗꯤ ꯇꯤꯗꯤꯝ ꯔꯣꯗꯇ ꯂꯩꯔꯤꯕ ꯇꯣꯉꯥꯟ ꯇꯣꯉꯥꯟꯕ ꯀ꯭ꯂꯕ ꯑꯣꯔꯒꯅꯥꯏꯖꯦꯁꯟꯁꯤꯡꯒ ꯂꯣꯏꯅꯅ ꯑꯀꯟꯕ ꯈꯣꯡꯖꯪ ꯆꯪꯁꯤꯜꯂꯒꯅꯤ꯫ ꯉꯔꯥꯡꯒꯤ ꯊꯧꯗꯣꯛ ꯑꯗꯨꯗ ꯁꯛꯈꯪꯗꯕꯁꯤꯡ ꯑꯗꯨꯅ ꯇꯣꯡꯂꯛꯄ ꯇꯤꯚꯤꯑꯦꯁ ꯑꯦꯟꯇꯣꯔꯛꯀꯤ ꯒꯥꯔꯤ ꯑꯃꯁꯨ ꯐꯒꯠꯂꯦ꯫ ꯒꯥꯔꯤ ꯑꯁꯤ ꯅꯤꯉꯣꯝꯕꯝ ꯑꯖꯤꯠ ꯀꯨꯃꯥꯔ, ꯑꯄꯣꯛꯄ ꯃꯥꯏꯄꯥꯛ, ꯄ꯭ꯔꯀꯥꯄꯨꯔ ꯂꯥꯜꯖꯤꯂꯥꯛꯄ ꯂꯩꯀꯥꯏꯗ ꯂꯩꯕ ꯑꯃꯒꯤ ꯃꯤꯡꯗ ꯂꯩꯕꯅꯤ꯫ ꯍꯥꯏꯔꯤꯕ ꯒꯥꯔꯤꯁꯤꯡ ꯑꯁꯤ ꯄꯨꯂꯤꯁꯇ ꯁꯤꯟꯅꯈ꯭ꯔꯦ꯫ ꯑꯃꯔꯣꯝꯗ ꯄꯥꯎꯃꯤꯁꯤꯡꯒ ꯎꯅꯕ ꯑꯗꯨꯗ ꯁꯔꯨꯛ ꯌꯥꯈꯤꯕ ꯖꯦꯑꯦꯁꯤꯒꯤ ꯀꯟꯚꯦꯅꯔ ꯀ꯭ꯔꯤꯁꯅ ꯇꯈꯦꯜꯂꯝꯕꯝꯅ ꯍꯥꯏ, ꯐꯦꯁꯕꯨꯛꯇ ꯀꯔꯤꯒꯨꯝꯕ ꯈꯔ ꯑꯞꯂꯣꯗ ꯇꯧꯏ ꯍꯥꯏꯕꯒꯤꯗꯃꯛ ꯃꯤꯑꯣꯏ ꯑꯃꯕꯨ ꯃꯌꯨꯝꯗꯒꯤ ꯐꯥꯔꯒ ꯄꯨꯅꯕ ꯍꯣꯠꯅꯕꯒꯤ ꯊꯧꯑꯣꯡ ꯑꯃꯗꯤ ꯅꯣꯡꯃꯩ ꯀꯥꯞꯁꯤꯟꯗꯨꯅ ꯃꯤꯑꯣꯏ ꯃꯉꯥ ꯑꯁꯣꯛ ꯑꯄꯟ ꯅꯪꯍꯟꯈꯤꯕꯒꯤ ꯊꯧꯑꯣꯡ ꯑꯀꯟꯕ ꯃꯑꯣꯡꯗ ꯀꯟꯗꯦꯝ ꯇꯧꯏ꯫ ꯉꯔꯥꯡ ꯑꯁꯤ ꯊꯧꯗꯣꯛ ꯊꯣꯛꯈ꯭ꯔꯕ ꯃꯇꯨꯡ ꯉꯁꯤ ꯅꯣꯡꯃꯩ ꯃꯔꯨ ꯈꯔ ꯐꯪꯈꯤ꯫ ꯍꯥꯏꯔꯤꯕ ꯃꯔꯨꯁꯤꯡ ꯑꯁꯤ 9 MM ꯑꯃꯗꯤ .32ꯒꯤ ꯄꯤꯁꯇꯣꯜ ꯃꯔꯨꯁꯤꯡꯅꯤ꯫ 9 MMꯒꯤ ꯄꯤꯁꯇꯣꯜ ꯑꯁꯤ ꯃꯇꯧ ꯀꯔꯝꯅ ꯄꯕ꯭ꯂꯤꯛꯅ ꯄꯥꯏꯔꯝꯂꯤꯕꯅꯣ ꯍꯥꯏꯔꯗꯨꯅ ꯊꯧꯗꯣꯛ ꯑꯁꯤꯗ ꯂꯩꯉꯥꯛꯀꯤ ꯈꯨꯠ ꯌꯥꯎꯔꯕ꯭ꯔꯥ ꯍꯥꯏꯕꯒꯤ ꯆꯤꯡꯅꯕ ꯂꯩꯔꯦ ꯍꯥꯏꯅ ꯐꯣꯡꯗꯣꯛꯈꯤ꯫ ꯄꯥꯎꯃꯤꯁꯤꯡꯒ ꯎꯅꯕ ꯑꯗꯨꯗ ꯕꯣꯕꯣꯒꯤ ꯅꯨꯄꯤ ꯔꯟꯖꯅꯥꯅꯁꯨ ꯄꯥꯎꯃꯤꯁꯤꯡꯗ ꯋꯥ ꯉꯥꯡꯂꯗꯨꯅ ꯇꯥꯡ 12ꯗ ꯕꯔꯤꯁ ꯃꯁꯥꯃꯛ ꯂꯥꯛꯇꯨꯅ ꯁꯦꯡꯗꯣꯛꯈ꯭ꯔꯕ ꯃꯇꯨꯡ ꯉꯔꯥꯡꯒꯤ ꯊꯧꯗꯣꯛ ꯑꯁꯤ ꯑꯃꯨꯛ ꯍꯟꯅ ꯊꯣꯛꯄꯅꯤ꯫ ꯊꯧꯗꯣꯛ ꯑꯁꯤꯗ ꯕꯔꯤꯁ ꯁꯔꯃ ꯌꯥꯎꯔꯝꯒꯅꯤ ꯍꯥꯏꯕꯒꯤ ꯊꯥꯖꯕ ꯂꯩ ꯍꯥꯏꯈꯤꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯑꯣꯄꯔꯦꯁꯟ ꯈꯨꯠꯂꯥꯏꯁꯤꯡ ꯐꯒꯠꯈ꯭ꯔꯦ꯫ ꯖꯣꯏꯟꯠ ꯁꯦꯀ꯭ꯌꯨꯔꯤꯇꯤ ꯐꯣꯔꯁꯅ ꯇꯣꯉꯥꯟ ꯇꯣꯉꯥꯟꯕ ꯃꯐꯝꯁꯤꯡꯗ ꯂꯦꯞꯇꯅ ꯀꯣꯝꯕꯤꯡ ꯑꯣꯄꯔꯦꯁꯟ ꯆꯠꯊꯔꯛꯈꯤꯕ ꯑꯗꯨꯒꯤ ꯃꯅꯨꯡ ꯆꯟꯅ ꯉꯔꯥꯡ ꯇꯦꯡꯅꯧꯄꯥꯜ ꯗꯤꯁꯇ꯭ꯔꯤꯛꯀꯤ ꯁꯩ ꯚꯤꯂꯦꯖꯇ ꯀꯣꯝꯕꯤꯡ ꯑꯣꯄꯔꯦꯁꯟ ꯆꯠꯊꯕꯗ ꯂꯥꯟꯒꯤ ꯈꯨꯠꯁꯨ ꯈꯨꯠꯂꯥꯏ ꯀꯌꯥ ꯐꯒꯠꯄ ꯉꯝꯂꯦ ꯍꯥꯏꯅ ꯍꯦꯗꯀ꯭ꯋꯥꯔꯇꯔ IGAR ꯁꯥꯎꯊꯀꯤ ꯆꯦꯔꯣꯜ ꯑꯃꯅ ꯍꯥꯏꯔꯤ꯫ ꯐꯒꯠꯂꯕ ꯈꯨꯠꯂꯥꯏꯁꯤꯡ ꯍꯦꯟ ꯒ꯭ꯔꯦꯅꯦꯗ ꯇꯔꯦꯠ, ꯀꯟꯇ꯭ꯔꯤ ꯃꯦꯗ ꯃꯣꯔꯇꯔ ꯑꯃ, ꯀꯟꯇ꯭ꯔꯤ ꯃꯦꯗ ꯔꯥꯏꯐꯜ ꯑꯃ ꯌꯥꯎꯅ ꯌꯥꯝꯂꯕ ꯅꯣꯡꯃꯩ ꯃꯔꯨꯁꯤꯡ ꯐꯒꯠꯈꯤ꯫ ꯆꯦꯔꯣꯜ ꯑꯁꯤꯅ ꯃꯈꯥ ꯇꯥꯔꯤꯕꯗꯤ, ꯌꯥꯝꯂꯕ ꯅꯣꯡꯃꯩ ꯃꯔꯨꯁꯤꯡ ꯂꯨꯠ ꯇꯧꯈꯤꯕꯁꯤꯡꯅ ꯑꯃꯨꯛ ꯍꯟꯖꯤꯟꯕꯤꯔꯛꯇꯨꯅ ꯂꯝꯗꯝ ꯑꯁꯤ ꯁꯥꯟꯇꯤ ꯑꯣꯏꯅ ꯄꯨꯟꯅ ꯍꯤꯡꯃꯤꯟꯅꯁꯤ ꯍꯥꯏꯅꯁꯨ ꯐꯣꯡꯗꯣꯔꯛꯂꯤ꯫ ꯑꯇꯣꯞꯄ ꯄꯥꯎ ꯑꯃꯅ ꯑꯃꯨꯛ ꯂꯨꯞ ꯀꯌꯥꯅ ꯀꯧꯈꯤꯕ ꯇꯣꯇꯦꯜ ꯁꯠꯗꯥꯎꯟꯅ ꯃꯍꯧꯁꯥꯒꯤ ꯄꯨꯟꯁꯤꯗ ꯆꯥꯎꯅ ꯑꯀꯥꯏꯕ ꯄꯤꯈ꯭ꯔꯦ꯫ ꯏꯪ 1949ꯒꯤ ꯑꯣꯛꯇꯣꯕꯔ 15ꯗ ꯏꯟꯗꯤꯌꯥꯅ ꯃꯅꯤꯄꯨꯔꯕꯨ ꯅꯝꯐꯨꯗ ꯂꯧꯁꯤꯟꯈꯤꯕꯗꯨꯕꯨ ꯅꯤꯡꯁꯤꯡꯗꯨꯅ ꯆꯍꯤ ꯈꯨꯗꯤꯡꯒꯤ ꯑꯃꯝꯕ ꯅꯨꯃꯤꯠ ꯍꯥꯏꯅ ꯄꯥꯂꯟ ꯇꯧꯗꯨꯅ ꯂꯥꯛꯈꯤꯕꯒ ꯂꯣꯏꯅꯅ ꯂꯝꯗꯝ ꯑꯁꯤꯗ ꯂꯩꯔꯤꯕ ꯇꯣꯉꯥꯟ ꯇꯣꯉꯥꯟꯕ ꯑꯥꯏꯟꯅ ꯊꯤꯡꯈ꯭ꯔꯕ ꯁꯪꯁꯊꯥꯟ ꯀꯌꯥꯅ ꯇꯣꯇꯦꯜ ꯁꯠꯗꯥꯎꯟ, ꯕꯣꯏꯀꯣꯠ, ꯕꯟꯅꯆꯤꯡꯕ ꯀꯧꯈꯤꯕꯗꯒꯤ ꯃꯍꯧꯁꯥꯒꯤ ꯄꯨꯟꯁꯤꯗ ꯆꯥꯎꯅ ꯑꯀꯥꯏꯕ ꯄꯤꯈ꯭ꯔꯦ꯫ ꯕꯟ ꯑꯁꯤꯅ ꯃꯔꯝ ꯑꯣꯏꯔꯒ ꯏꯝꯐꯥꯜꯒꯤ ꯈ꯭ꯋꯥꯏꯔꯝꯕꯟ ꯀꯩꯊꯦꯜ ꯃꯤ ꯏꯇꯥꯛ ꯇꯥꯛꯈꯤ, ꯀꯩꯊꯦꯜ ꯀꯥꯟꯅꯈꯤꯗꯦ, ꯗꯨꯀꯥꯟꯁꯤꯡ ꯊꯣꯡ ꯂꯣꯟꯅꯈꯤ, ꯂꯝꯕꯤꯗ ꯒꯥꯔꯤ ꯆꯦꯟꯕꯒꯤ ꯆꯥꯡ ꯍꯟꯊꯈꯤ꯫ ꯗꯤꯁꯇ꯭ꯔꯤꯛ ꯄꯨꯂꯤꯁꯁꯤꯡꯅꯁꯨ ꯃꯐꯝ ꯀꯌꯥꯗ ꯆꯦꯛꯁꯤꯟ ꯊꯧꯔꯥꯡꯁꯤꯡ ꯂꯧꯈꯠꯈꯤ꯫ ꯇꯣꯇꯦꯜ ꯁꯠꯗꯥꯎꯟꯒꯤ ꯈꯣꯡꯖꯪ ꯑꯁꯤ ꯊꯧꯕꯥꯜ ꯑꯃꯗꯤ ꯕꯤꯁꯅꯨꯄꯨꯔ ꯗꯤꯁꯇ꯭ꯔꯤꯛꯁꯨ ꯆꯥꯎꯅ ꯃꯃꯤ ꯇꯥꯈꯤ꯫ ꯂꯝꯕꯤꯗ ꯒꯥꯔꯤꯁꯤꯡ ꯆꯦꯟꯅꯈꯤꯗꯦ꯫ ꯂꯅꯥꯏ ꯒꯥꯔꯤ ꯃꯆꯥ ꯃꯁꯨ ꯈꯔ ꯅꯠꯇꯅ ꯄꯦꯁꯦꯟꯖꯔ ꯁꯔꯚꯤꯁ ꯑꯃꯠꯇ ꯆꯦꯟꯅꯈꯤꯗꯦ꯫ ꯃꯐꯝ ꯀꯌꯥꯗ ꯁꯦꯀ꯭ꯌꯨꯔꯤꯇꯤ ꯐꯣꯔꯁꯁꯤꯡꯅ ꯆꯦꯛꯁꯤꯟ ꯊꯧꯔꯥꯡ ꯂꯧꯈꯠꯇꯨꯅ ꯄꯥꯝꯗꯕ ꯊꯧꯗꯣꯛ ꯊꯣꯛꯇꯅꯕ ꯍꯣꯠꯅꯕꯒꯤ ꯃꯃꯤ ꯇꯥꯈꯤ꯫ ꯍꯧꯖꯤꯛ ꯐꯥꯎꯕꯒꯤ ꯑꯣꯏꯅꯗꯤ ꯄꯥꯝꯗꯕ ꯊꯧꯗꯣꯛ ꯊꯣꯛꯄꯒꯤ ꯄꯥꯎ ꯇꯥꯕ ꯂꯩꯇ꯭ꯔꯤ ꯍꯥꯏꯔꯤꯅꯁꯨ ꯄꯥꯎꯁꯤꯗ ꯃꯈꯥ ꯇꯥꯅ ꯄꯜꯂꯤ꯫ ꯑꯃꯔꯣꯝꯗꯅ ꯍꯦꯜꯊ ꯗꯤꯄꯥꯔꯠꯃꯦꯟꯠ ꯑꯣꯔꯗꯔ ꯊꯣꯛꯈꯤꯕ ꯗꯣꯛꯇꯔ ꯑꯅꯤꯒꯤ ꯃꯅꯨꯡꯗ ꯑꯃ ꯖꯣꯏꯟ ꯇꯧꯔꯛꯇꯕ ꯍꯛꯆꯤꯟꯅ ꯂꯧꯏ꯫ ꯀꯃꯤꯇꯤ꯫ ꯃꯅꯤꯄꯨꯔ ꯁꯔꯀꯥꯔꯒꯤ ꯁꯦꯀ꯭ꯔꯦꯇꯔꯤꯌꯦꯠ ꯍꯦꯜꯊ ꯗꯤꯄꯥꯔꯠꯃꯦꯟꯠꯅ ꯑꯣꯛꯇꯣꯕꯔ 15ꯗ ꯊꯣꯛꯈꯤꯕ ꯑꯣꯔꯗꯔ ꯑꯃꯒꯤ ꯃꯇꯨꯡ ꯏꯟꯅ ꯃꯦꯗꯤꯀꯦꯜ ꯑꯣꯐꯤꯁꯔ ꯑꯅꯤ PHC ꯀ꯭ꯋꯥꯛꯇꯥꯗ ꯄꯣꯁꯇꯤꯡ ꯄꯤꯈꯤꯕꯒꯤ ꯃꯅꯨꯡꯗ ꯑꯃ ꯖꯣꯏꯟ ꯇꯧꯗꯨꯅ ꯊꯕꯛ ꯄꯨꯔꯒ ꯑꯇꯣꯞꯄ ꯗꯣꯛꯇꯔ ꯏꯕꯣꯇꯣꯝꯕ ꯈꯨꯔꯥꯏꯖꯝ ꯀꯧꯕ ꯗꯣꯛꯇꯔ ꯑꯃ ꯉꯁꯤ ꯐꯥꯎꯕ ꯖꯣꯏꯟ ꯇꯧꯗ꯭ꯔꯤ꯫ ꯍꯥꯟꯅꯗꯒꯤ ꯗꯣꯛꯇꯔ ꯃꯁꯤꯡ ꯋꯥꯠꯇꯨꯅ ꯂꯩꯔꯕ ꯍꯣꯁꯄꯤꯇꯥꯜ ꯑꯁꯤꯗ ꯄꯣꯁꯇꯤꯡ ꯑꯣꯔꯗꯔ ꯄꯤꯈꯤꯕ ꯊꯥ ꯑꯃ ꯐꯥꯔꯕ ꯐꯥꯎꯕ ꯖꯣꯏꯟ ꯇꯧꯗꯕ ꯍꯥꯏꯕꯁꯤ ꯑꯣꯜ ꯀ꯭ꯋꯥꯛꯇꯥ ꯀꯣꯑꯣꯔꯗꯤꯅꯦꯇꯤꯡ ꯀꯃꯤꯇꯤꯅ ꯌꯥꯝꯅ ꯍꯛꯆꯤꯟꯅ ꯂꯧꯏ ꯍꯥꯏꯅ ꯀꯃꯤꯇꯤ ꯑꯁꯤꯒꯤ ꯁꯦꯀ꯭ꯔꯦꯇꯔꯤ ꯑꯛꯇꯔ ꯁꯥꯍꯒꯤ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯔꯤꯕꯗꯤ, ꯍꯥꯏꯔꯤꯕ ꯃꯦꯗꯤꯀꯦꯜ ꯑꯣꯐꯤꯁꯔ ꯑꯁꯤꯅ ꯄꯣꯁꯇꯤꯡ ꯑꯣꯔꯗꯔ ꯄꯤꯔꯕ ꯍꯣꯁꯄꯤꯇꯥꯜ ꯑꯁꯤꯗ ꯖꯣꯏꯟ ꯇꯧꯗꯕ ꯑꯁꯤꯒꯤ ꯃꯇꯥꯡꯗ CMO ꯕꯤꯁꯅꯨꯄꯨꯔꯅ ꯗꯥꯏꯔꯦꯛꯇꯣꯔꯦꯠ ꯑꯣꯐ ꯍꯦꯜꯊ ꯁꯔꯚꯤꯁꯦꯁ ꯕꯤꯁꯅꯨꯄꯨꯔꯗ ꯆꯤꯊꯤ ꯑꯃ ꯏꯗꯨꯅ ꯈꯪꯍꯟꯈꯤꯕ ꯂꯩꯈ꯭ꯔꯦ꯫ ꯑꯗꯨꯕꯨ ꯉꯁꯤ ꯐꯥꯎꯕ ꯂꯧꯈꯠꯐꯝ ꯊꯣꯛꯄ ꯊꯕꯛ ꯑꯃꯠꯇ ꯂꯧꯈꯠꯄ ꯂꯩꯇ꯭ꯔꯤ꯫ ꯍꯤꯔꯝ ꯑꯁꯤꯗ ꯃꯔꯤ ꯂꯩꯅꯕ ꯑꯣꯊꯣꯔꯤꯇꯤꯅ ꯃꯤꯠꯌꯦꯡ ꯆꯪꯕꯤꯗꯨꯅ ꯖꯣꯏꯟ ꯇꯧꯗ꯭ꯔꯤꯕ ꯗꯣꯛꯇꯔ ꯑꯁꯤ ꯈꯨꯗꯛꯇ ꯖꯣꯏꯟ ꯇꯧꯍꯟꯅꯅꯕ ꯑꯃꯗꯤ ꯑꯇꯩ ꯑꯋꯥꯠꯄ ꯗꯣꯛꯇꯔꯁꯤꯡ ꯊꯥꯔꯛꯅꯕ ꯄꯨꯛꯅꯤꯡ ꯆꯤꯡꯁꯤꯜꯂꯛꯂꯤ ꯍꯥꯏꯅꯁꯨ ꯄꯥꯎꯁꯤꯗ ꯃꯈꯥ ꯇꯥꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯇꯥꯠꯕꯨꯡ ꯚꯤꯂꯦꯖ ꯑꯣꯊꯣꯔꯤꯇꯤ ꯑꯃꯁꯨꯡ ꯀꯨꯀꯤ ꯏꯟꯄꯤ ꯖꯤꯔꯤꯕꯥꯝ, ꯇꯃꯦꯡꯂꯣꯡ ꯑꯃꯁꯨꯡ ꯅꯣꯅꯦꯒꯤ ꯑꯦꯄꯦꯛꯁ ꯕꯣꯗꯤꯅ ꯃꯤꯇꯩꯁꯤꯡꯅ ꯉꯥꯛꯄꯤꯅꯕ ꯍꯥꯏꯖꯔꯛꯂꯤ꯫ ꯊꯥ ꯑꯁꯤꯒꯤ 12ꯗ ꯑꯦꯄꯦꯛꯁ ꯀꯝꯄꯅꯤꯗ ꯊꯕꯛ ꯇꯧꯕ ꯃꯤꯇꯩ ꯗ꯭ꯔꯥꯏꯚꯔ ꯑꯃꯗ ꯑꯀꯤ ꯑꯈꯪ ꯄꯣꯛꯍꯟꯈꯤꯕ ꯑꯗꯨ ꯃꯁꯛ ꯈꯪꯗꯕ ꯂꯝꯍꯦꯟꯕ ꯃꯤꯑꯣꯏ ꯑꯅꯤꯅ ꯇꯧꯈꯤꯕꯗꯨ ꯌꯥꯝꯅ ꯂꯥꯏꯕꯛ ꯊꯤꯕꯅꯤ ꯍꯥꯏꯅ ꯇꯧꯁꯦꯝ ꯁꯕ ꯗꯤꯕꯤꯖꯟ, ꯇꯃꯦꯡꯂꯣꯡ ꯗꯤꯁꯇ꯭ꯔꯤꯛ, ꯇꯠꯕꯨꯡ ꯚꯤꯂꯦꯖ ꯑꯣꯊꯣꯔꯤꯇꯤꯒꯤ ꯆꯤꯐ ꯍꯦꯟꯈꯣꯖꯪ ꯑꯃꯁꯨꯡ ꯁꯦꯀ꯭ꯔꯦꯇꯔꯤ ꯖꯦ ꯊꯥꯡꯕꯣꯏ ꯈꯣꯡꯁꯥꯏꯅ ꯄꯨꯟꯅ ꯁꯍꯤ ꯇꯧꯗꯨꯅ ꯊꯥꯗꯣꯔꯛꯄ ꯆꯦꯔꯣꯜ ꯑꯃꯗ ꯍꯥꯏꯔꯤ꯫ ꯆꯦꯔꯣꯜ ꯑꯁꯤꯅ ꯃꯈꯥ ꯇꯥꯔꯤꯕꯗꯤ, ꯇꯠꯕꯨꯡ ꯚꯤꯂꯦꯖꯀꯤ ꯃꯅꯨꯡꯗ ꯑꯁꯤꯒꯨꯝꯕ ꯑꯔꯥꯟꯕ ꯊꯕꯛ ꯑꯃ ꯊꯣꯛꯈꯤꯕ ꯑꯁꯤ ꯚꯤꯂꯦꯖ ꯑꯁꯤꯒꯤ ꯆꯤꯐ ꯁꯦꯀ꯭ꯔꯦꯇꯔꯤ ꯑꯃ ꯑꯣꯏꯅ ꯃꯩꯇꯩ ꯏꯆꯤꯜ ꯏꯅꯥꯎꯁꯤꯡꯅ ꯉꯥꯛꯄꯤꯅꯕ ꯍꯥꯏꯖꯔꯤ꯫ ꯑꯁꯤꯒꯨꯝꯕ ꯊꯧꯗꯣꯛ ꯑꯁꯤ ꯃꯇꯨꯡꯗ ꯊꯣꯛꯍꯟꯗꯅꯕ ꯆꯤꯐ ꯑꯃꯁꯨꯡ ꯁꯦꯀ꯭ꯔꯦꯇꯔꯤ ꯑꯃ ꯑꯣꯏꯅ ꯐꯨꯜ ꯔꯦꯁꯄꯣꯟꯁꯤꯕꯤꯂꯤꯇꯤ ꯂꯧꯕꯒ ꯂꯣꯏꯅꯅ ꯀꯟꯅ ꯍꯣꯠꯅꯒꯅꯤ ꯍꯥꯏꯔꯤ꯫ ꯑꯃꯔꯣꯝꯗ ꯀꯨꯀꯤ ꯇ꯭ꯔꯥꯏꯕꯀꯤ ꯑꯦꯄꯦꯛꯁ ꯕꯣꯗꯤ ꯀꯨꯀꯤ ꯏꯟꯄꯤ ꯖꯤꯔꯤꯕꯥꯝ, ꯇꯃꯦꯡꯂꯣꯡ ꯑꯦꯟ ꯅꯣꯅꯦ ꯗꯤꯁꯇ꯭ꯔꯤꯛ ꯃꯥꯏꯀꯩꯗꯒꯤꯁꯨ ꯅꯨꯃꯤꯠ ꯑꯗꯨꯗ ꯊꯣꯛꯈꯤꯕ ꯊꯧꯗꯣꯛ ꯑꯗꯨꯒꯤ ꯃꯇꯥꯡꯗ ꯉꯁꯤ ꯃꯤꯐꯝ ꯑꯃ ꯄꯥꯡꯊꯣꯛꯈꯤꯕꯒ ꯂꯣꯏꯅꯅ ꯆꯦꯟꯅꯕ ꯃꯤꯑꯣꯏꯁꯤꯡ ꯑꯗꯨ ꯇꯠꯕꯨꯡꯒꯤ ꯅꯠꯇꯕ ꯑꯃꯗꯤ ꯃꯁꯛ ꯈꯪꯗꯕ ꯃꯤꯑꯣꯏ ꯑꯣꯏꯕ ꯃꯔꯝꯅ ꯉꯁꯤꯒꯤ ꯃꯤꯐꯝ ꯑꯁꯤꯗ ꯃꯃꯥꯡꯒꯤ ꯃꯤꯐꯝ ꯑꯣꯛꯇꯣꯕꯔ 13ꯗ ꯀꯨꯀꯤ ꯏꯟꯄꯤ JTAꯅ ꯆꯤꯡꯅꯕ ꯃꯤꯑꯣꯏ ꯐꯥꯔꯒ 39ꯁꯨꯕ ꯑꯁꯥꯝ ꯔꯥꯏꯐꯜꯁ ꯀꯗꯝꯇꯂꯥ SP Jiribam ꯑꯗꯨꯒ ꯖꯤꯔꯤꯕꯥꯝ ꯄꯤꯁ ꯀꯃꯤꯇꯤ ꯃꯤꯇꯤꯡꯗ ꯄꯨꯊꯣꯛꯈꯤꯕꯗꯨ ꯑꯣꯏꯔꯝꯗ꯭ꯔꯦ꯫ ꯃꯁꯤꯗ ꯑꯩꯈꯣꯏ ꯀꯨꯀꯤ ꯏꯟꯄꯤ JTAꯅꯁꯨ ꯄꯦꯟꯈꯤꯗꯦ꯫ ꯑꯗꯨꯕꯨ ꯍꯧꯖꯤꯛ ꯐꯥꯎꯕ ꯖꯤꯔꯤꯕꯥꯝ ꯃꯅꯨꯡꯗ ꯄꯤꯁ ꯂꯩꯍꯟꯕ ꯉꯝꯅꯕ CSOꯁꯤꯡ, ꯄꯕ꯭ꯂꯤꯛꯁꯤꯡ ꯑꯃꯗꯤ ꯃꯩꯇꯩꯁꯤꯡꯒꯤ ꯂꯤꯗꯔꯁꯤꯡꯒꯤ ꯃꯅꯨꯡꯗ ꯀꯨꯀꯤ ꯀꯝꯃꯨꯅꯤꯇꯤ ꯖꯤꯔꯤꯕꯥꯝ ꯑꯃꯁꯨꯡ ꯇꯃꯦꯡꯂꯣꯡꯁꯤꯡꯅ ꯄꯤꯁꯐꯨꯜ ꯃꯍꯧꯁꯥꯒꯨꯝꯅ ꯂꯩꯍꯟꯅꯤꯡꯉꯥꯏ ꯍꯣꯠꯅꯒꯅꯤ꯫ ꯑꯗꯨꯒ ꯌꯥꯔꯤꯕ ꯃꯈꯩ NH 37 Jiribam two new ꯀꯥꯏꯐꯨꯟꯗꯥꯏ ꯃꯅꯨꯡ ꯑꯁꯤ ꯆꯠꯊꯣꯛ ꯆꯠꯁꯤꯟ ꯇꯧꯕ ꯃꯤꯑꯣꯏꯁꯤꯡ ꯑꯃꯁꯨꯡ ꯚꯤꯍꯤꯀꯜꯁꯤꯡꯗ ꯑꯄꯟꯕ ꯄꯤꯗꯅꯕ ꯍꯣꯠꯅꯒꯅꯤ꯫ ꯃꯗꯨꯒꯤ ꯃꯊꯛꯇ ꯐꯥꯏꯇꯣꯜꯗꯒꯤ ꯀꯩꯃꯥꯏ ꯐꯥꯎꯕꯗ ꯀꯨꯀꯤꯁꯤꯡꯕꯨ ꯃꯁꯤꯒꯤ ꯃꯇꯥꯡꯗ NH 37ꯗ ꯂꯩꯕ ꯈꯨꯜꯒꯤ village authority, youth club, women societyꯁꯤꯡꯒ October 22ꯒꯤ ꯃꯃꯥꯡꯗꯒꯤ ꯁ꯭ꯄꯦꯁꯦꯜ ꯀꯦꯝꯄꯦꯟ ꯇꯧꯖꯔꯒꯅꯤ꯫ ꯃꯄꯨꯡ ꯑꯣꯏꯕ ꯊꯧꯗꯥꯡ ꯀꯨꯀꯤ ꯏꯟꯄꯤ JTNꯒ ꯂꯧꯖꯗꯨꯅ ꯄꯤꯁ ꯃꯦꯟꯇꯦꯟ ꯇꯧꯅꯕ ꯂꯦꯞꯇꯅ ꯍꯣꯠꯅꯒꯅꯤ ꯍꯥꯏꯅ ꯀꯨꯀꯤ ꯏꯟꯄꯤ JTNꯒꯤ ꯄ꯭ꯔꯁꯤꯗꯦꯟꯠ, ꯁꯦꯀ꯭ꯔꯦꯠ ꯐꯥꯏꯇꯣꯟ ꯚꯤꯂꯦꯖꯀꯤ ꯆꯤꯐ ꯆꯤꯌꯔꯃꯦꯟ, ꯑꯣꯜ ꯀꯥꯏꯐꯨꯟꯗꯥꯏꯒꯤ ꯆꯤꯐ ꯆꯤꯌꯔꯃꯦꯟ, ꯃꯣꯇꯨꯈꯜ ꯂꯥꯏꯁꯪꯐꯥꯏ ꯚꯤꯂꯦꯖ ꯑꯃꯁꯨꯡ ꯂꯪꯂꯣꯝ ꯚꯤꯂꯦꯖꯀꯤ ꯆꯤꯐ ꯆꯤꯌꯔꯃꯦꯟꯅ ꯄꯨꯟꯅ ꯁꯍꯤ ꯇꯧꯗꯨꯅ ꯊꯥꯗꯣꯔꯛꯄ ꯆꯦꯔꯣꯜ ꯑꯃꯗ ꯍꯥꯏꯔꯤ ꯍꯥꯏꯅꯁꯨ ꯄꯥꯎꯁꯤꯗ ꯃꯈꯥ ꯇꯥꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯚꯥꯔꯠ ꯂꯩꯉꯥꯛꯂꯣꯟꯒꯤ ꯃꯅꯨꯡꯗ ꯃꯅꯤꯄꯨꯔꯒꯤ ꯃꯐꯝ ꯀꯗꯥꯏꯗꯅꯣ? ꯀꯣꯀꯣꯀꯣ꯫ ꯚꯥꯔꯠ ꯔꯥꯖꯅꯤꯇꯤꯒꯤ ꯂꯩꯉꯥꯛꯂꯣꯟ ꯑꯁꯤꯅ ꯃꯅꯤꯄꯨꯔ ꯑꯁꯤ ꯇꯪꯗꯨ ꯂꯩꯇꯥꯕ ꯉꯝꯗ꯭ꯔꯕ, ꯁꯥꯟꯇꯤ ꯂꯩꯇ꯭ꯔꯕ ꯂꯩꯕꯥꯛ ꯑꯃ ꯑꯣꯏꯍꯜꯂꯛꯄꯅꯤ꯫ ꯍꯧꯖꯤꯛꯁꯨ ꯁꯥꯟꯇꯤ ꯂꯩꯕ ꯆꯥꯎꯈꯠꯄ ꯁ꯭ꯇꯦꯠ ꯑꯃ ꯑꯣꯏꯔꯛꯄꯒꯤ ꯑꯣꯏꯊꯣꯛꯄ ꯂꯝꯕꯤ ꯎꯕ ꯐꯪꯗꯦ꯫ ꯚꯥꯔꯠꯀꯤ ꯂꯩꯉꯥꯛꯂꯣꯟꯗ ꯃꯅꯤꯄꯨꯔꯒꯤ ꯃꯐꯝ ꯎꯗꯦ꯫ ꯃꯅꯤꯄꯨꯔꯒꯤ ꯏꯇꯤꯍꯥꯁ ꯑꯃꯁꯨꯡ ꯁꯦꯟꯃꯤꯠꯂꯣꯟꯗ ꯆꯥꯟꯅꯕ ꯇꯣꯄꯣꯒ꯭ꯔꯥꯐꯤ ꯁꯦꯡꯅ ꯈꯪꯗꯦ ꯑꯃꯁꯨꯡ ꯂꯩꯉꯥꯛ ꯄꯊꯥꯞꯇ ꯃꯅꯤꯄꯨꯔꯒꯤ ꯇꯨꯡꯒꯤ ꯂꯩꯕꯥꯛꯀꯤꯗꯃꯛ ꯌꯨꯝꯐꯝ ꯎꯗꯦ ꯍꯥꯏꯅ Coordinating Committee of Clubs and Organisation, ꯀꯣꯀꯣꯀꯣꯒꯤ ꯄ꯭ꯔꯁꯤꯗꯦꯟꯠ SH ꯃꯦꯘꯆꯟꯗ꯭ꯔꯅ ꯊꯥꯗꯣꯔꯛꯄ ꯆꯦꯔꯣꯜ ꯑꯃꯗ ꯍꯥꯏꯔꯤ꯫ ꯆꯦꯔꯣꯜ ꯑꯁꯤꯅ ꯃꯈꯥ ꯇꯥꯔꯤꯕꯗꯤ, ꯂꯝꯗꯝ ꯑꯁꯤꯗ ꯃꯥꯟꯅꯕ ꯁꯥꯟꯇꯤ ꯂꯩꯕ ꯈꯨꯟꯅꯥꯏ ꯑꯃ ꯁꯦꯝꯅꯕ ꯂꯩꯉꯥꯛꯂꯣꯟ ꯎꯕ ꯐꯪꯗꯦ꯫ ꯂꯩꯕꯥꯛ ꯑꯁꯤꯒꯤ ꯂꯩꯉꯥꯛꯂꯣꯟ ꯑꯁꯤꯅ ꯃꯅꯤꯄꯨꯔ ꯏꯟꯈꯠꯂꯛꯂꯤꯕ ꯅꯍꯥꯁꯤꯡꯗ ꯑꯁꯥꯎꯕ ꯑꯀꯟꯕ ꯁꯥꯐꯨ ꯑꯃꯒꯤ ꯃꯔꯨ ꯍꯨꯜꯍꯜꯂꯛꯈꯤꯕꯅꯤ꯫ ꯍꯧꯖꯤꯛ ꯚꯥꯔꯠ ꯂꯩꯉꯥꯛꯀꯤ ꯃꯅꯤꯄꯨꯔꯗ ꯆꯠꯅꯔꯤꯕ ꯑꯔꯤꯕ ꯃꯅꯤꯄꯨꯔꯒꯤ ꯆꯠꯅꯗ꯭ꯔꯕ ꯂꯩꯉꯥꯛꯂꯣꯟ ꯑꯁꯤ ꯁꯦꯝꯗꯣꯛꯄ ꯉꯝꯗ꯭ꯔꯤꯕ ꯃꯈꯩ ꯃꯅꯤꯄꯨꯔ ꯑꯃꯁꯨꯡ ꯑꯋꯥꯡ ꯅꯣꯡꯄꯣꯛ ꯂꯝꯗꯝꯗ ꯁꯥꯟꯇꯤ ꯑꯃꯁꯨꯡ ꯇꯪꯗꯨ ꯂꯩꯇꯥꯕ ꯄꯨꯔꯛꯄ ꯉꯝꯂꯣꯏ꯫ ꯃꯇꯝ ꯃꯇꯝꯒꯤ ꯂꯩꯉꯥꯛꯄꯁꯤꯡꯅ ꯃꯁꯥ ꯃꯁꯥꯒꯤ ꯐꯝ ꯑꯃꯁꯨꯡ ꯁꯛꯇꯤ ꯑꯗꯨꯇꯕꯨ ꯌꯦꯡꯂꯒ ꯂꯩꯕꯥꯛꯀꯤ ꯇꯨꯡꯒꯤ ꯂꯩꯕꯥꯛꯀꯤꯗꯃꯛ ꯌꯦꯡꯈꯤꯗꯕ ꯑꯗꯨꯅ ꯉꯁꯤ ꯊꯣꯛꯂꯤꯕ ꯂꯥꯜ ꯑꯁꯤ ꯑꯣꯏꯔꯛꯂꯤꯕꯅꯤ꯫ ꯑꯗꯨꯒ ꯃꯤꯌꯥꯝꯅꯁꯨ ꯑꯆꯨꯝꯕ ꯃꯤꯌꯥꯝ ꯑꯃꯁꯨꯡ ꯃꯔꯩꯕꯥꯛꯄꯨ ꯁꯦꯡꯅ ꯅꯨꯡꯁꯤꯕ, ꯀꯠꯊꯣꯛꯄ ꯍꯩꯕ, ꯑꯆꯨꯝꯕ ꯂꯩꯉꯥꯛ ꯂꯣꯏꯈꯟꯕ ꯍꯩꯕꯒꯤ ꯆꯠꯅꯕꯤ ꯃꯊꯧ ꯇꯥꯏ꯫ ꯑꯗꯨꯒ ꯃꯤꯌꯥꯝꯅꯁꯨ ꯏꯔꯩꯕꯥꯛꯄꯨ ꯅꯨꯡꯁꯤꯕ, ꯑꯆꯨꯝꯕ ꯈꯪꯕ ꯃꯊꯧ ꯇꯥꯏ꯫ ꯏꯔꯩꯕꯥꯛ ꯅꯨꯡꯁꯤꯕꯗꯒꯤ ꯁꯦꯜꯅ ꯍꯦꯟꯅ ꯅꯨꯡꯁꯤꯕ ꯋꯥꯈꯜꯂꯣꯟꯗꯒꯤ ꯒ꯭ꯌꯥꯟ ꯇꯥꯕ ꯊꯦꯡꯃꯜꯂꯦ꯫ ꯑꯩꯈꯣꯏꯒꯤ ꯂꯩꯉꯥꯛ ꯑꯩꯈꯣꯏꯅ ꯁꯦꯝꯕꯅꯤ꯫ ꯉꯁꯤ ꯂꯩꯉꯥꯛꯅ ꯇꯧꯐꯝ ꯊꯣꯛꯄ ꯃꯊꯧ ꯇꯧꯔꯛꯈꯤꯗꯕꯅ ꯃꯤꯌꯥꯝꯅ ꯈꯣꯏꯁꯥꯎꯅꯕ ꯍꯦꯟꯒꯠꯂꯛꯈꯤꯕꯅꯤ ꯑꯃꯁꯨꯡ ꯂꯩꯉꯥꯛꯄꯨ ꯀꯣꯀꯣꯃꯤꯅ ꯕꯣꯏꯀꯣꯠ ꯂꯥꯎꯊꯣꯛꯈꯤꯕꯅꯤ꯫ CSOꯁꯤꯡ ꯑꯃꯗꯤ ꯅꯨꯄꯤ ꯂꯨꯞ ꯊꯣꯛꯂꯛꯇꯨꯅ ꯏꯔꯩꯕꯥꯛ ꯀꯟꯅꯕ ꯍꯣꯠꯅꯕꯅꯤ꯫ ꯚꯥꯔꯠꯀꯤ ꯄ꯭ꯔꯥꯏꯝ ꯃꯤꯅꯤꯁꯇꯔ ꯑꯁꯨꯛ ꯁꯥꯊꯤꯕ ꯃꯤꯁꯤ ꯃꯤꯅꯥ ꯂꯟ ꯊꯨꯝ ꯃꯥꯡ ꯇꯥꯛꯂꯕ ꯐꯥꯎꯕ ꯀꯔꯤꯁꯨ ꯇꯥꯁꯤꯟꯅꯗꯅ ꯋꯥ ꯃꯆꯦꯠ ꯑꯃꯠꯇ ꯐꯥꯎꯕ ꯍꯥꯏꯈꯤꯗ꯭ꯔꯕ ꯀꯔꯤꯁꯨ ꯅꯠꯇꯕ ꯑꯆꯨꯝꯕ ꯈꯪꯗꯕ ꯊꯧꯗꯣꯛ ꯑꯃꯗꯅ ꯃꯥꯂꯦꯝ ꯁꯤꯟꯕ ꯊꯨꯡꯅ ꯂꯥꯎꯕ ꯉꯝꯕ ꯑꯁꯤꯒꯨꯝꯕ ꯚꯥꯔꯠꯀꯤ ꯄ꯭ꯔꯥꯏꯝ ꯃꯤꯅꯤꯁꯇꯔꯕꯨ ꯑꯁꯥꯎꯕ ꯄꯟꯈꯩ ꯌꯧꯔꯛꯈꯤꯕꯅꯤ꯫ ꯉꯁꯤ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯄꯥꯎꯇꯥꯛ ꯃꯈꯥꯗ NIAꯅ ꯇꯦꯔꯣꯔꯤꯁꯁꯤꯡꯒꯤ ꯃꯇꯦꯡ ꯄꯥꯡꯂꯤꯕ ꯀꯨꯀꯤ ꯖꯧꯃꯤ ꯃꯤꯂꯤꯇꯦꯟꯠꯁꯤꯡꯒꯤ ꯂꯨꯆꯤꯡꯕ ꯈꯔ ꯐꯥꯒꯠꯇꯨꯅ ꯂꯩꯕꯥꯛ ꯑꯁꯤꯗꯁꯨ ꯂꯣ ꯂꯩ ꯍꯥꯏꯕ ꯈꯪꯍꯜꯂꯛꯄ ꯑꯁꯤꯗꯤ ꯊꯥꯒꯠꯂꯤ꯫ ꯃꯈꯥ ꯇꯥꯅ ꯊꯃꯣꯏꯁꯤꯡꯅ ꯑꯆꯨꯝꯕ ꯂꯪꯂꯥ ꯂꯪꯖꯤꯟ ꯄꯨꯊꯣꯛꯇꯨꯅ ꯑꯆꯨꯝꯕ ꯋꯥꯌꯦꯜ ꯂꯥꯛꯀꯅꯤ ꯍꯥꯏꯕꯒꯤ ꯊꯥꯖꯕ ꯊꯝꯂꯤ꯫ ꯆꯍꯤ ꯅꯧꯔꯤꯕ ꯑꯉꯥꯡ ꯃꯍꯩꯔꯣꯏ ꯑꯅꯤꯒꯤ ꯃꯤꯍꯥꯠꯇ ꯐꯥꯔꯕꯅꯤꯅ ꯑꯉꯥꯡ ꯑꯅꯤꯒꯤ ꯍꯛꯆꯥꯡ ꯁꯣꯏꯗꯅ ꯐꯪꯐꯝ ꯊꯣꯛꯄꯅꯤꯅ ꯃꯃꯥ ꯃꯄꯥꯗ ꯑꯉꯥꯡ ꯑꯅꯤꯒꯤ ꯍꯛꯆꯥꯡ ꯁꯤꯟꯅꯐꯝ ꯊꯣꯛꯏ꯫ ꯂꯩꯉꯥꯛꯀꯤ ꯑꯍꯣꯡꯕ ꯊꯕꯛ ꯈꯔ ꯐꯪꯂꯕꯅꯤꯅ ꯑꯩꯈꯣꯏ ꯂꯩꯉꯥꯛꯀ ꯆꯠꯃꯤꯟꯅꯗꯨꯅ ꯊꯕꯛ ꯇꯧꯕ ꯌꯥꯅꯕ ꯀꯣꯀꯣꯃꯤꯒꯤ ꯕꯣꯏꯀꯣꯠꯀꯤ ꯐꯤꯔꯦꯞ ꯃꯇꯝ ꯈꯔꯒꯤ ꯑꯣꯏꯅ ꯍꯟꯗꯣꯛꯄꯁꯨ ꯐꯒꯗ꯭ꯔꯥ ꯈꯜꯂꯤ ꯍꯥꯏꯗꯨꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯂꯣꯏꯁꯤꯜꯂꯛꯄ ꯑꯣꯏꯅ ꯑꯇꯣꯞꯄ ꯄꯥꯎ ꯈꯔ, ꯂꯩꯈꯤꯗ꯭ꯔꯕ ꯃꯍꯩꯔꯣꯏ ꯑꯅꯤꯒꯤ ꯍꯛꯆꯥꯡ ꯄꯨꯊꯣꯛꯅꯕ ꯑꯃꯥꯅ ꯇꯛꯁꯤꯜꯂꯛꯂꯤ꯫ USꯇ ꯂꯩꯕ ꯃꯅꯤꯄꯨꯔꯒꯤ ꯄ꯭ꯔꯣꯐꯦꯁꯅꯦꯜꯁꯤꯡꯒꯤ group Association of Meitei in the America, ꯑꯃꯥꯅ ꯂꯩꯈꯤꯗ꯭ꯔꯕ ꯃꯍꯩꯔꯣꯏ ꯑꯅꯤꯒꯤ ꯑꯁꯤꯕ ꯍꯛꯆꯥꯡ ꯄꯨꯊꯣꯛꯅꯕ ꯏꯟꯗꯤꯌꯥ ꯂꯩꯉꯥꯛꯇ ꯇꯛꯁꯤꯟꯈ꯭ꯔꯦ꯫ ꯑꯃꯥꯅ ꯊꯣꯛꯄ ꯁ꯭ꯇꯦꯠꯃꯦꯟꯠ ꯑꯃꯗ ꯃꯅꯤꯄꯨꯔꯒꯤ ꯆꯤꯡꯗ ꯇꯥꯔꯤꯕ ꯀꯨꯀꯤ ꯇ꯭ꯔꯥꯏꯕꯀꯤ ꯑꯃꯗꯤ ꯃꯤꯇꯩꯁꯤꯡꯒꯤ ꯃꯔꯛꯇ ꯊꯣꯛꯂꯤꯕ ꯀꯥꯡꯂꯨꯞ ꯏꯔꯥꯡ ꯑꯁꯤꯒꯤ ꯃꯅꯨꯡ ꯆꯟꯅ ꯍꯧꯈꯤꯕ ꯖꯨꯂꯥꯏ ꯊꯥꯗ ꯈꯨꯠꯂꯥꯏ ꯄꯥꯏꯕꯁꯤꯡꯅ ꯃꯤꯍꯥꯠ ꯊꯤꯅ ꯍꯥꯠꯇꯣꯛꯄꯤꯈ꯭ꯔꯕ ꯃꯤꯇꯩꯒꯤ ꯆꯍꯤ ꯅꯧꯔꯤꯕ ꯃꯍꯩꯔꯣꯏ ꯑꯅꯤꯒꯤ ꯑꯁꯤꯕ ꯍꯛꯆꯥꯡ ꯄꯨꯊꯣꯛꯄꯤꯌꯨ, ꯃꯍꯩꯔꯣꯏ ꯑꯅꯤ ꯑꯁꯤꯕꯨ ꯐꯥꯔꯒ ꯍꯥꯠꯈꯤꯕꯒꯤ ꯀꯦꯁꯀ ꯃꯔꯤ ꯂꯩꯅꯅ CBIꯅ ꯍꯧꯖꯤꯛ ꯐꯥꯎꯕꯗ ꯅꯨꯄꯥ ꯑꯍꯨꯝ ꯑꯃꯗꯤ ꯅꯨꯄꯤ ꯑꯅꯤ ꯐꯥꯕ ꯂꯩꯈ꯭ꯔꯦ꯫ ꯃꯁꯤꯒꯤ ꯃꯊꯛꯇ ꯃꯤꯍꯥꯠ ꯑꯁꯤꯒꯤ ꯃꯔꯨꯑꯣꯏꯕ ꯊꯧꯗꯥꯡ ꯂꯧꯈꯤꯕ ꯃꯥꯁꯇꯔꯃꯥꯏꯟꯅꯤ ꯍꯥꯏꯕ ꯃꯤꯑꯣꯏ ꯑꯃꯁꯨ ꯐꯥꯔꯦ꯫ ꯍꯥꯏꯔꯤꯕ ꯃꯤꯑꯣꯏ ꯑꯗꯨ ꯑꯁꯥꯝꯒꯤ ꯒꯨꯋꯥꯍꯥꯇꯤꯗ ꯄꯨꯔꯛꯇꯨꯅ ꯂꯣꯀꯦꯜꯒꯤ ꯀꯣꯔꯠ ꯑꯃꯅ CBIꯒꯤ ꯀꯁꯇꯗꯤꯗ ꯋꯥꯡꯄꯥꯡ ꯆꯠꯊꯅꯕ ꯈꯨꯠꯁꯤꯟꯅꯈ꯭ꯔꯦ꯫ ꯐꯤꯕꯝ ꯑꯁꯤ ꯂꯩꯔꯕꯅꯤꯅ ꯃꯍꯩꯔꯣꯏ ꯑꯅꯤꯒꯤ ꯑꯁꯤꯕ ꯍꯛꯆꯥꯡ ꯌꯥꯔꯤꯕ ꯃꯈꯩ ꯑꯊꯨꯕ ꯃꯇꯝꯗ ꯄꯨꯊꯣꯛꯅꯕ ꯍꯣꯠꯅꯕꯤꯌꯨ ꯍꯥꯏꯈꯤꯕꯒ ꯂꯣꯏꯅꯅ ꯆꯍꯤ ꯅꯧꯔꯤꯕ ꯃꯍꯩꯔꯣꯏ ꯑꯅꯤ ꯑꯁꯤꯅ ꯏꯃꯨꯡ ꯃꯅꯨꯡꯁꯤꯡꯕꯨ ꯊꯥꯗꯣꯛꯂꯝꯂꯒ ꯃꯅꯨꯡ ꯃꯇꯝ ꯆꯥꯗꯅ ꯂꯩꯈꯤꯗꯕ ꯑꯁꯤꯅ ꯃꯦꯟꯁꯤꯟꯕ ꯉꯝꯂꯔꯣꯏꯗꯕ ꯑꯍꯥꯡꯕ ꯑꯃ ꯂꯩꯍꯧꯔꯒꯅꯤ꯫ ꯃꯤꯌꯥꯝꯒꯤ ꯃꯤꯍꯨꯠꯁꯤꯡ, CSOꯁꯤꯡ ꯑꯃꯗꯤ ꯁ꯭ꯇꯦꯠ ꯑꯁꯤꯒꯤ ꯃꯤꯌꯥꯝꯅ ꯃꯍꯩꯔꯣꯏ ꯑꯅꯤꯒꯤ ꯑꯁꯤꯕ ꯍꯛꯆꯥꯡ ꯏꯃꯨꯡ ꯃꯅꯨꯡꯅ ꯈꯨꯠꯁꯤꯟꯅꯅꯕ ꯄꯨꯟꯅ ꯍꯣꯠꯅꯃꯤꯟꯅꯁꯤ ꯍꯥꯏꯅ Association of Meitei in the Americaꯒꯤ statement ꯑꯗꯨꯅꯁꯨ ꯃꯈꯥ ꯇꯥꯔꯛꯂꯤ꯫ ꯂꯣꯏꯁꯤꯜꯂꯛꯄ ꯑꯣꯏꯅ ꯑꯇꯣꯞꯄ ꯄꯥꯎ ꯑꯃꯅ, ꯌꯨꯔꯣꯄꯤꯌꯟ ꯌꯨꯅꯤꯌꯟꯅ ꯃꯅꯤꯄꯨꯔꯒꯤ ꯃꯇꯥꯡꯗ ꯂꯧꯈꯤꯕ ꯋꯥꯔꯦꯞ ꯏꯟꯗꯤꯌꯥꯅ ꯌꯥꯅꯤꯡꯗꯕ ꯐꯣꯡꯗꯣꯛꯈ꯭ꯔꯦ꯫ ꯃꯅꯤꯄꯨꯔꯗ ꯊꯣꯛꯂꯤꯕ ꯏꯔꯥꯡ ꯑꯁꯤꯒ ꯃꯔꯤ ꯂꯩꯅꯅ ꯍꯟꯗꯛꯇ ꯌꯨꯔꯣꯄꯤꯌꯟ ꯄꯥꯔꯂꯥꯃꯦꯟꯠꯅ ꯂꯧꯈꯤꯕ ꯋꯥꯔꯦꯞ ꯑꯗꯨꯕꯨ ꯏꯟꯗꯤꯌꯥꯒꯤ ꯃꯥꯏꯀꯩꯗꯒꯤ ꯑꯀꯟꯕ ꯃꯑꯣꯡꯗ ꯌꯥꯅꯤꯡꯗꯕ ꯐꯣꯡꯗꯣꯛꯈ꯭ꯔꯦ꯫ ꯂꯣꯛ ꯁꯚꯥꯒꯤ ꯁ꯭ꯄꯤꯀꯔ ꯑꯣꯝ ꯕꯤꯔꯂꯥꯅ ꯍꯧꯖꯤꯛ ꯆꯠꯊꯔꯤꯕ G20 Parliamentary Speaker Summit P20ꯗꯒꯤ ꯅꯥꯊꯩꯔꯒ European union, EUꯒꯤ vice president ꯅꯤꯀꯣꯂꯥ ꯕꯤꯌꯔꯒ ꯎꯅꯗꯨꯅ ꯄꯥꯡꯊꯣꯛꯈꯤꯕ ꯂꯩꯕꯥꯛ ꯑꯅꯤꯒꯤ ꯑꯣꯏꯕ ꯃꯤꯐꯝꯗ ꯏꯁꯨ ꯑꯁꯤꯒꯤ ꯃꯇꯥꯡꯗ ꯄꯨꯊꯣꯛꯇꯨꯅ ꯃꯔꯤꯛ ꯆꯨꯝꯕ ꯋꯥꯐꯝꯁꯤꯡ ꯊꯝꯈꯤꯕꯒ ꯂꯣꯏꯅꯅ ꯌꯨꯔꯣꯄꯤꯌꯟ ꯄꯥꯔꯂꯥꯃꯦꯟꯠꯅ ꯂꯧꯈꯤꯕ ꯔꯤꯖꯣꯂꯨꯁꯟ ꯑꯗꯨ ꯑꯀꯟꯕ ꯃꯑꯣꯡꯗ ꯌꯥꯅꯤꯡꯗꯕ ꯐꯣꯡꯗꯣꯛꯈꯤ꯫ ꯍꯤꯔꯝ ꯑꯁꯤꯒꯤ ꯃꯇꯥꯡꯗ ꯂꯣꯛ ꯁꯚꯥꯒꯤ ꯁ꯭ꯄꯤꯀꯔꯒꯤ ꯑꯣꯐꯤꯁꯇꯒꯤ ꯊꯥꯗꯣꯔꯛꯄ ꯁ꯭ꯇꯦꯠꯃꯦꯟꯠ ꯑꯃꯗ ꯑꯣꯝ ꯕꯤꯔꯂꯥꯅ ꯏꯟꯗꯤꯌꯥ ꯑꯁꯤ ꯃꯔꯣꯝꯗꯣꯝ ꯁꯣꯚꯔꯦꯟꯇꯤ ꯑꯣꯏꯅ ꯂꯩꯕ ꯂꯩꯕꯥꯛ ꯑꯃꯅꯤ ꯍꯥꯏꯕ ꯋꯥꯐꯝ ꯊꯝꯂꯗꯨꯅ ꯏꯟꯗꯤꯌꯥꯒꯤ ꯃꯅꯨꯡꯒꯤ ꯑꯣꯏꯕ ꯋꯥꯊꯣꯛꯁꯤꯡꯒꯤ ꯃꯇꯥꯡꯗ ꯌꯨꯔꯣꯄꯤꯌꯟ ꯄꯥꯔꯂꯥꯃꯦꯟꯠꯇ ꯄ꯭ꯔꯄꯣꯖꯦꯜ ꯄꯨꯈꯠꯄꯒꯤ ꯃꯥꯌꯣꯛꯇ ꯌꯥꯅꯤꯡꯗꯕ ꯎꯠꯈꯤꯕꯅꯤ꯫ ꯁ꯭ꯇꯦꯠꯃꯦꯟꯠ ꯑꯗꯨꯅ ꯃꯈꯥ ꯇꯥꯔꯗꯨꯅ ꯂꯩꯕꯥꯛ ꯑꯃꯗꯤ ꯄꯥꯔꯂꯥꯃꯦꯟꯠ ꯈꯨꯗꯤꯡꯃꯛ ꯅꯤꯡꯇꯝꯅ ꯃꯔꯣꯝꯗꯣꯝ ꯂꯦꯞꯆꯕ ꯉꯥꯛꯇꯅꯤ꯫ ꯃꯈꯣꯏꯒꯤ ꯃꯅꯨꯡꯒꯤ ꯑꯣꯏꯕ ꯋꯥꯊꯣꯛꯁꯤꯡꯗ ꯑꯇꯣꯞꯄꯅ ꯈꯟꯅ ꯅꯩꯅꯕ ꯇꯧꯔꯣꯏꯗꯕꯅꯤ ꯍꯥꯏꯕ ꯑꯀꯟꯕ ꯋꯥꯐꯝ ꯊꯝꯈꯤ꯫ ꯅꯤꯡꯁꯤꯡꯕ ꯌꯥꯕꯗꯤ ꯐ꯭ꯔꯥꯟꯁꯀꯤ ꯂꯩꯕꯥꯛꯇ ꯄꯥꯡꯊꯣꯛꯈꯤꯕ ꯌꯨꯔꯣꯄꯤꯌꯟ ꯄꯥꯔꯂꯥꯃꯦꯟꯠ ꯃꯅꯤꯄꯨꯔꯗ ꯊꯣꯛꯂꯤꯕ ꯀꯥꯡꯂꯨꯞꯀꯤ ꯏꯔꯥꯡ ꯑꯁꯤꯗ ꯑꯀꯛꯅꯕ ꯃꯤꯠꯌꯦꯡ ꯊꯝꯕꯒ ꯂꯣꯏꯅꯅ ꯏꯟꯗꯤꯌꯥꯒꯤ ꯃꯅꯨꯡꯒꯤ ꯑꯣꯏꯕ ꯍ꯭ꯌꯨꯃꯦꯟ ꯔꯥꯏꯠ ꯁꯤꯆꯨꯋꯦꯁꯟꯒꯤ ꯃꯇꯥꯡꯗ ꯔꯤꯖꯣꯂꯨꯁꯟ ꯑꯃ ꯂꯧꯈꯤ꯫ ꯍꯥꯏꯔꯤꯕ ꯄꯥꯔꯂꯥꯃꯦꯟꯠ ꯃꯤꯐꯝ ꯑꯗꯨꯅ ꯏꯟꯗꯤꯌꯟ ꯑꯣꯊꯣꯔꯤꯇꯤꯗ ꯀꯥꯡꯂꯨꯞ ꯑꯃꯗꯤ ꯂꯥꯏꯅꯤꯡꯒ ꯃꯔꯤ ꯂꯩꯅꯅ ꯍꯤꯡꯁꯥ ꯆꯠꯊꯕ ꯊꯤꯡꯅꯕ ꯆꯞ ꯆꯥꯕ ꯊꯧꯔꯥꯡꯁꯤꯡ ꯂꯧꯈꯠꯅꯕ ꯑꯃꯗꯤ ꯔꯤꯂꯤꯖꯤꯌꯁ ꯃꯥꯏꯅꯣꯔꯤꯇꯤ ꯈꯨꯗꯤꯡꯃꯛ ꯉꯥꯛ ꯁꯦꯟꯅꯅꯕ ꯈꯪꯍꯜꯂꯛꯈꯤꯕꯅꯤ ꯍꯥꯏꯔꯤ ꯍꯥꯏꯅꯁꯨ ꯄꯥꯎꯁꯤꯗ ꯃꯈꯥ ꯇꯥꯔꯛꯂꯤ꯫ ꯄꯥꯎꯁꯤ ꯂꯣꯏꯁꯤꯜꯂꯛꯄ ꯑꯣꯏꯅ ꯗꯤ ꯐ꯭ꯔꯟꯇꯤꯌꯔ ꯃꯅꯤꯄꯨꯔꯗꯒꯤ ꯂꯧꯈꯠꯆꯔꯒ, ꯀꯣꯡꯒ꯭ꯔꯦꯁꯀꯤ ꯂꯤꯗꯔ ꯌꯨꯠ ꯇꯔꯨꯛꯈꯛ ꯅꯨꯃꯤꯠ 2ꯅꯤꯒꯤ ꯄꯨꯂꯤꯁ ꯀꯁꯇꯗꯤꯗ ꯊꯥꯈ꯭ꯔꯦ ꯍꯥꯏꯔꯤ꯫ ꯂꯣꯏꯅꯅ ꯍꯌꯦꯡ ꯃꯈꯣꯏ CJM Imphal ꯋꯦꯁꯇ ꯄꯨꯊꯣꯛꯀꯅꯤ ꯍꯥꯏꯅꯁꯨ ꯄꯜꯂꯦ꯫ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯦ ꯍꯥꯏꯅꯁꯨ ꯆꯦꯅꯦꯜ ꯑꯁꯤꯒꯤ ꯃꯥꯏꯀꯩꯗꯒꯤ ꯃꯌꯥꯝ ꯃꯐꯝꯗꯁꯨ ꯃꯈꯥ ꯇꯥꯅ ꯊꯝꯖꯔꯤ꯫